ꯌꯥꯎꯁꯜꯂꯣꯕ ꯀ꯭ꯂꯥꯁꯇ꯫ ꯏꯅꯥꯎꯅ꯫ ꯅꯔꯦꯁ꯫ ꯌꯥꯔꯦꯀꯣ, ꯁꯤ ꯒ꯭ꯌꯥꯟ ꯇꯥꯔꯦꯀꯣ? ꯅꯔꯦꯁ꯫ ꯑꯩ ꯁꯛ ꯊꯣꯛꯇ꯭ꯔꯤꯁꯤ ꯀꯩꯒꯤꯅꯣ? ꯀꯩꯅꯣ ꯍꯥꯏꯁꯦ? ꯃꯤꯁꯦ ꯌꯥꯔꯦ, ꯇꯝꯃꯣ꯫ ꯅꯪꯅ ꯈꯔ ꯑꯗꯨꯝ ꯇꯧꯁꯤꯜꯂꯣ꯫ ꯁꯤ ꯁꯨꯃꯥꯏꯅ ꯊꯥꯒꯗꯕꯅꯦꯕ꯫ ꯁꯤꯗ ꯊꯣꯛꯂꯛꯑꯅꯦꯕ ꯆꯥꯎꯅ꯫ ꯍꯜꯂꯣ? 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 ꯑꯣ, ꯔꯥꯍꯨꯜꯒꯤ ꯃꯌꯥꯝꯕ ꯅꯠꯇ꯭ꯔꯣ? ꯔꯥꯍꯨꯜꯒꯤ ꯃꯌꯥꯝꯕ ꯅꯠꯇ꯭ꯔꯣ? ꯑꯣ, ꯃꯣꯏꯒꯤ ꯑꯣꯖꯥꯗꯨꯅꯦꯕꯀꯣ꯫ ꯃꯃꯥꯡꯗ ꯑꯩꯈꯣꯏꯒꯤ ꯀꯩꯅꯣ ꯑꯩꯅ ꯄꯨꯁꯤꯟꯕꯒꯦ ꯍꯥꯏꯕꯗꯣ, ꯑꯗꯨꯒꯤꯗꯨ ꯈꯟꯕꯁꯤꯗ ꯑꯩꯁꯤ ꯀꯩꯅꯣ ꯌꯥꯗ꯭ꯔꯦꯕ꯫ ꯑꯩ ꯂꯥꯏꯚ ꯀ꯭ꯂꯥꯁ ꯂꯧ ꯍꯧꯔꯒꯦ ꯇꯧꯀꯥꯟꯗ ꯑꯩꯈꯣꯏꯒꯤ ꯏꯌꯥꯔꯇꯦꯜꯁꯦ ꯈꯔ ꯄ꯭ꯔꯣꯕ꯭ꯂꯦꯝ ꯂꯩꯕꯀꯣ꯫ ꯑꯗꯨ ꯅꯪꯒꯤꯗꯨꯅ ꯀꯃꯥꯏꯅ ꯇꯧꯒꯦ? ꯁꯨꯃꯥꯏꯅ ꯊꯥꯒꯗꯕꯅꯦꯕ꯫ ꯁꯤꯗ ꯊꯣꯛꯂꯛꯑꯅꯦꯕ ꯆꯥꯎꯅ꯫ ꯍꯜꯂꯣ? ꯑꯗꯨꯅꯤ ꯏꯅꯤꯁꯤꯌꯦꯜ ꯀꯌꯥ ꯆꯪꯗꯣꯏꯅꯣ ꯈꯣꯠꯇꯣꯏꯅꯣ ꯑꯗꯨꯒꯤꯗꯨ ꯅꯉꯣꯟꯗ ꯍꯧꯖꯤꯛ꯫ ꯍꯧꯖꯤꯛꯁꯦ ꯕꯨꯀꯤꯡ ꯇꯧꯁꯜꯂꯒꯗꯤꯀꯣ꯫ ꯍꯜꯂꯣ? ꯍꯜꯂꯣ? ꯀꯌꯥ, ꯀꯌꯥ? ꯑꯣ, ꯔꯥꯍꯨꯜꯒꯤ ꯃꯌꯥꯝꯕ ꯅꯠꯇ꯭ꯔꯣ? ꯔꯥꯍꯨꯜꯒꯤ ꯃꯌꯥꯝꯕ ꯅꯠꯇ꯭ꯔꯣ? ꯑꯣ, ꯃꯣꯏꯒꯤ ꯑꯣꯖꯥꯗꯨꯅꯦꯕꯀꯣ꯫ ꯊꯥ 8ꯒꯤ ꯆꯥꯡ ꯑꯣꯐꯔ, 15 ꯗꯦꯖ ꯑꯃꯒ ꯑꯣꯐꯔ ꯄꯤꯔꯕ꯫ ꯑꯗꯨ ꯂꯨꯄꯥ 5,000ꯒ ꯃꯃꯥꯡꯗ ꯑꯩꯈꯣꯏꯒꯤ ꯀꯩꯅꯣ ꯑꯩꯅ ꯄꯨꯁꯤꯟꯕꯒꯤ ꯆꯪꯒꯅꯦꯕ꯫ 5,241꯫ ꯑꯗꯣ ꯑꯩꯒꯤꯗꯤ ꯑꯣꯜꯔꯦꯗꯤ ꯑꯃ ꯍꯥꯟꯅ ꯄꯨꯁꯤꯜꯂꯒ ꯂꯩꯕꯅꯤꯅꯅꯦ꯫ ꯑꯩꯅ ꯅꯉꯣꯟꯗ ꯍꯪꯅꯤꯡꯉꯤꯁꯦ, ꯑꯩꯒꯤꯗꯤ ꯔꯥꯎꯇꯔ ꯀꯔꯤ ꯀꯔꯥ ꯑꯝꯇ ꯑꯗꯨꯒꯤ ꯃꯣꯏ ꯁꯤꯖꯤꯟꯅꯔꯔꯣꯏꯕ, ꯍꯥꯟꯅ ꯂꯩꯔꯝꯕ ꯔꯥꯎꯇꯔ ꯀꯔꯤ ꯀꯔꯥ ꯑꯝꯇ꯫ ꯑꯣ, ꯑꯩꯒꯤ ꯏꯌꯥꯔꯇꯦꯜꯗ ꯂꯩꯁꯦ, ꯏꯌꯥꯔꯇꯦꯜꯒꯤꯁꯦ ꯑꯝꯇ ꯁꯤꯖꯤꯟꯅꯔꯣꯏ ꯅꯠꯇ꯭ꯔꯥ? ꯁꯤꯖꯤꯟꯅꯔꯔꯣꯏ꯫ ꯑꯗꯨ ꯄꯨꯂꯞ ꯑꯩꯈꯣꯏꯒꯤ ꯑꯗꯨꯝ ꯁꯦꯠ ꯌꯥꯎꯕ ꯑꯗꯨꯝ ꯄꯨꯂꯞ ꯄꯤꯔꯛꯑꯅꯦꯕ, 5,241ꯗꯨꯗ꯫ ꯁꯤꯗꯩ ꯄꯨꯂꯞ ꯌꯥꯎꯔꯛꯑꯅꯦꯕ꯫ ꯑꯩꯁꯨ ꯍꯥꯟꯅ ꯄꯩꯁꯥ ꯇꯤꯡꯉꯒ ꯇꯧꯖꯔꯕꯅꯤꯅ, ꯏꯌꯥꯔꯇꯦꯜꯒꯤ, ꯑꯩꯅ ꯍꯧꯖꯤꯛ ꯄꯥꯝꯃꯤꯁꯤꯅ ꯏꯌꯥꯔꯇꯦꯜꯗꯒꯤ ꯅꯦꯠꯅ ꯍꯦꯟꯅ ꯅꯨꯡꯉꯥꯏꯕ꯭ꯔꯥ ꯁꯤꯅꯦ ꯑꯩꯅ ꯍꯪꯅꯤꯡꯉꯤ ꯀꯣꯏꯁꯟꯁꯦ꯫ ꯁꯤꯟꯁꯤꯌꯔꯂꯤ ꯈꯨꯝꯃꯣ꯫ 899ꯁꯨ ꯂꯩꯀꯣ꯫ 599ꯁꯤꯅ ꯑꯃꯨꯛ 30 MBPSꯅꯦꯕ꯫ ꯑꯗꯨ ꯀꯌꯥ ꯍꯧꯖꯤꯛꯀꯤꯗꯣ 899ꯗꯨꯅ? ꯅꯪ ꯁꯤ ꯀꯌꯥ ꯀꯌꯥꯅꯣ? 899ꯗꯅ 100 Mbps ꯍꯥꯏꯕ꯫ 100? Mbps꯫ ꯑꯗꯣ ꯑꯩꯅ ꯍꯧꯖꯤꯛ ꯍꯥꯜꯂꯤꯁꯤ ꯏꯌꯥꯔꯇꯦꯜꯒꯤꯁꯤ 150 Mbpsꯀꯅꯦ ꯍꯥꯜꯂꯤꯁꯤ꯫ 200ꯅꯦ꯫ 150ꯗ? 200 ꯑꯩ ꯍꯥꯟꯈꯤꯗꯨꯕ꯫ 200 ꯑꯗꯨꯝ ꯑꯣꯏꯈꯤꯕꯅꯦ꯫ ꯑꯗꯨ ꯐꯥꯎꯕ ꯑꯩ ꯍꯧꯖꯤꯛ ꯂꯥꯏꯚ ꯁ꯭ꯇ꯭ꯔꯤꯝ ꯇꯧꯕ ꯀꯥꯟꯗ ꯈꯤꯇꯪ ꯚꯤꯗꯤꯑꯣꯁꯤ ꯀ꯭ꯋꯥꯂꯤꯇꯤ ꯀꯩꯅꯣ ꯇꯧꯕ ꯍꯥꯏꯇꯥꯔꯦ, ꯆꯞꯄ꯫ ꯃꯤꯅꯠ ꯆꯠꯇ꯭ꯔꯕ? ꯅꯠꯇꯦ, ꯑꯗꯨ ꯑꯩꯒꯤꯁꯦ ꯏꯌꯥꯔꯇꯦꯜꯁꯦ ꯃꯣꯏꯅꯁꯨ ꯑꯗꯨꯝ ꯍꯥꯏꯖꯔꯛꯏꯕꯀꯣ, ꯏꯁꯨ ꯈꯔ ꯂꯩꯅ꯫ ꯑꯩꯅ ꯅꯪꯒꯤꯗꯨ ꯃꯃꯥꯡꯗ ꯅꯪ ꯑꯩ ꯋꯥꯔꯤ ꯁꯥꯟꯅ ꯃꯇꯨꯡꯗ ꯑꯩꯅ ꯀꯣꯜ ꯕꯦꯛ ꯇꯧꯔꯛꯇ꯭ꯔꯤꯗꯣ ꯑꯇꯩ ꯅꯠꯇꯕ, ꯑꯩꯒꯤꯗꯤ ꯍꯥꯟꯅꯗꯒꯤ ꯑꯃ ꯑꯣꯜꯔꯦꯗꯤ ꯂꯩꯖꯔꯕꯅꯦꯕ꯫ ꯑꯗꯨꯗꯨꯗ ꯂꯩꯖꯔꯒ ꯂꯩꯕ ꯄꯣꯠꯇꯨꯗ ꯅꯪꯒꯤ ꯑꯃ ꯄꯣꯠꯇꯣ ꯑꯩꯅ ꯄꯥꯝꯃꯛꯄ ꯌꯥꯔꯤꯁꯤ ꯀꯔꯝ ꯀꯥꯟꯗꯅꯣ ꯍꯥꯏꯔꯒ, ꯅꯪꯒꯤ ꯄꯣꯠꯇꯨꯅ ꯀ꯭ꯋꯥꯂꯤꯇꯤ ꯑꯩꯉꯣꯟꯗ ꯍꯥꯟꯅ ꯄꯨꯁꯤꯜꯂ ꯂꯩꯔꯤꯁꯤꯗꯤ ꯍꯦꯜꯂꯀꯥꯟꯗ ꯑꯩꯅ ꯄꯥꯝꯃꯛꯀꯗꯣꯏꯅꯦꯕ꯫ ꯃꯔꯝꯗꯤ ꯑꯅꯤꯃꯛ ꯌꯨꯁ ꯇꯧꯕꯗ ꯑꯩꯉꯣꯟꯗ ꯀꯥꯟꯅꯗꯦꯗꯅ, ꯑꯃ ꯐ꯭ꯔꯤ ꯇꯥꯗ꯭ꯔꯣ? ꯑꯩꯅ ꯅꯪꯒꯤꯗꯨ ꯑꯩꯅ ꯀꯟꯁꯤꯗꯔ ꯇꯧꯔꯛꯏꯁꯤ ꯀꯩꯒꯤꯅꯣ ꯍꯥꯏꯕ ꯃꯇꯝꯗ, ꯑꯩꯉꯣꯟꯗꯒꯤ ꯍꯥꯟꯅꯒꯤꯁꯤꯗꯒꯤ ꯐꯦꯁꯤꯂꯤꯇꯤꯁꯤ ꯏꯟꯇꯔꯅꯦꯠꯇꯅꯦꯕ ꯑꯩꯅ ꯌꯦꯡꯗꯣꯏꯁꯦ꯫ ꯑꯩꯗꯤ ꯃꯗꯨꯒꯤ ꯅꯣꯏꯅ ꯆꯦꯅꯦꯜ ꯑꯗꯨ ꯑꯗꯥ ꯍꯥꯞꯄꯗꯨꯗꯤ ꯑꯩꯉꯣꯟꯗ ꯀꯩꯁꯨ ꯏꯟꯇꯔꯦꯁ ꯂꯩꯇꯦ, ꯃꯔꯝꯗꯤ ꯑꯩꯅ ꯌꯦꯡꯉꯨꯗꯧꯁꯨ ꯂꯩꯇꯕꯅꯤꯅ꯫ ꯑꯗꯨꯒꯤꯅꯤꯗ꯫ ꯑꯗꯨꯒ ꯍꯧꯖꯤꯛꯁꯤ ꯏꯌꯥꯔꯇꯦꯜ ꯅꯦꯠꯋꯥꯛꯁꯤ ꯈꯔ ꯅꯨꯡꯉꯥꯏꯇꯕ ꯄ꯭ꯔꯣꯕ꯭ꯂꯦꯝꯁꯦ ꯍꯦꯛ ꯇꯣꯏꯅ ꯊꯣꯛꯀꯟꯕꯁꯤꯗꯅꯦ, ꯅꯣꯏꯒꯤꯗꯨꯅ ꯍꯦꯟꯕ꯭ꯔꯥꯅ ꯑꯩꯅ ꯀꯣꯏꯁꯟ ꯑꯦꯔꯥꯏꯁ ꯇꯧꯔꯤꯁꯦ꯫ ꯑꯗꯨꯒꯤ ꯄꯣꯠꯇꯨ ꯅꯣꯏꯅ ꯒꯦꯔꯦꯟꯇꯤ ꯂꯩꯔꯒꯗꯤꯀꯣ, ꯑꯗꯨꯝ ꯁꯨꯝ ꯀꯟꯁꯤꯗꯔ ꯇꯧꯔꯛꯄꯩ ꯋꯥꯅꯤ꯫ ꯃꯔꯝꯗꯤ ꯑꯩꯒꯤꯗꯤ ꯁꯨꯝ ꯂꯥꯏꯚ ꯀ꯭ꯂꯥꯁ ꯇꯧꯔꯀꯥꯟꯗ ꯁꯨꯝ ꯅꯦꯠ ꯅꯨꯡꯉꯥꯏꯇꯕ ꯄ꯭ꯔꯣꯕ꯭ꯂꯦꯝꯗꯨ ꯂꯩꯍꯟ ꯌꯥꯗꯕꯅꯤꯅ꯫ ꯑꯗꯨꯒꯤꯅꯤꯗ꯫ ꯁꯤꯇꯤ ꯃꯅꯨꯡꯗꯗꯤ ꯏꯁꯨ ꯀꯩꯁꯨ ꯂꯩꯔꯣꯏ, ꯁꯥꯔ, ꯁꯤꯒꯤ ꯄꯣꯠꯁꯤꯗꯤ꯫ ꯑꯗꯨꯒ ꯅꯦ꯫ ꯃꯦꯔꯥ ꯁꯤ ꯆꯞꯄꯤ ꯅꯠꯇ꯭ꯔꯣ? ꯆꯞꯄꯤꯅꯦꯕ ꯁꯤ, ꯂꯥꯏꯚ ꯁ꯭ꯇ꯭ꯔꯤꯝ ꯇꯧ ꯉꯝꯗꯦꯕ ꯁꯤ, ꯁꯨꯃꯥꯏꯅ ꯁꯨꯝ ꯇꯧ ꯂꯩꯔꯦ, ꯑꯗꯣ ꯁꯨꯝꯕ ꯄ꯭ꯔꯣꯕ꯭ꯂꯦꯝꯁꯤ ꯈꯔ ꯊꯦꯡꯅꯕꯁꯤꯗ ꯑꯩꯁꯦ ꯕꯤꯠ ꯌꯥꯝ ꯇꯦꯛꯑꯦꯕ꯫ ꯃꯣꯏꯁꯨ ꯁꯤꯁꯨ ꯄꯩꯁꯥ ꯆꯪꯉꯦꯕꯀꯣ, ꯂꯤꯁꯤꯡ ꯑꯕꯥꯎꯠ 4000 ꯃꯌꯥ ꯆꯪꯗꯣꯔꯤꯅꯦꯕ꯫ ꯑꯗꯣ ꯍꯧꯖꯤꯛꯁꯤ ꯏꯟꯇꯔꯅꯦꯠꯇꯣ ꯅꯝꯃꯩꯗꯤ ꯀꯥ ꯍꯦꯟꯅ ꯌꯨꯁ ꯇꯧ ꯐꯪꯉꯦꯕ꯫ ꯑꯣꯀꯦ꯫ ꯅꯣꯏꯒꯤꯅ ꯀꯩꯅꯣꯗꯩ ꯅꯠꯇ꯭ꯔꯥ? ꯁꯦꯇꯦꯂꯥꯏꯠꯇꯒꯤ? ꯍꯜꯂꯣ? ꯑꯣ, ꯅꯣꯏꯒꯤꯁꯤꯅ ꯀꯩꯅꯣ ꯑꯣꯏꯗꯣꯏꯅꯦꯕꯀꯣ, ꯃꯔꯤ ꯇꯤꯡꯗꯕꯤꯗ ꯑꯩꯈꯣꯏꯒꯤ ꯀꯩꯅꯣ ꯇꯧꯔꯒ, ꯅꯣꯡꯊꯤ ꯅꯣꯡꯃꯪꯕꯒꯨꯝꯕꯗꯗꯤ ꯅꯣꯏ ꯏꯟꯇꯔꯅꯦꯠꯁꯦ ꯀꯩꯅꯣ ꯇꯧꯏ ꯍꯥꯏꯕꯗꯨ, ꯑꯗꯨꯗꯤ ꯃꯤꯅ ꯍꯥꯏꯅꯕ ꯁꯨꯝꯀꯣ, ꯑꯗꯨꯗꯤ ꯀꯃꯥꯏꯅ ꯇꯧꯒꯦ? ꯑꯗꯨꯒꯤꯗꯤ ꯀꯩꯁꯨ ꯃꯣꯏꯅ, ꯀꯝꯄꯅꯤꯅ ꯀꯩꯅꯣ ꯄꯤꯁꯦ, ꯑꯗꯨꯒꯤ ꯏꯁꯨ ꯂꯩꯔꯣꯏ ꯍꯥꯏꯕ꯫ ꯆꯞꯄ꯭ꯔꯥ? ꯅꯣꯡꯊꯤ ꯅꯣꯡꯃꯪꯕ ꯍꯥꯏꯗꯤ DTH, Tata ꯁ꯭ꯀꯥꯏꯒꯤ ꯃꯑꯣꯡꯗ ꯇꯧꯅꯕꯗꯣ ꯑꯗꯨꯃꯥꯏꯅ ꯇꯧꯔꯔꯣꯏ ꯍꯥꯏ꯫ ꯄꯣꯠꯁꯦ ꯑꯗꯨꯝ ꯁ꯭ꯇꯦꯕꯜ ꯑꯣꯏꯔ ꯂꯩꯅꯤ ꯍꯥꯏꯕ꯫ ꯕ꯭ꯔꯥꯏꯠꯅꯦꯁ ꯈꯔ ꯂꯩꯈꯠꯂꯨ꯫ ꯍꯣꯏ, ꯑꯗꯨꯗꯤ ꯀꯩꯅꯣ ꯇꯧꯁꯦ, ꯐꯔꯦ, ꯑꯝꯇ ꯈꯔ ꯇꯥꯟꯅꯁꯦ꯫ ꯍꯣꯏ, ꯑꯩ ꯀꯩꯅꯣꯝꯃ, ꯍꯥꯏꯗꯤ ꯐꯖꯅ ꯑꯃꯨꯛ, ꯅꯪ ꯌꯨꯝꯗ ꯍꯜꯂꯛꯄ ꯑꯗꯨꯋꯥꯏꯗꯣ? ꯑꯗꯨꯒ ꯑꯃꯨꯛ ꯄꯣꯠꯇꯣ ꯑꯗꯨꯝ ꯊꯥꯡꯗꯣꯛ ꯊꯥꯡꯖꯤꯟ ꯌꯥꯕꯗꯨꯗ ꯑꯣꯏꯗꯤ ꯑꯣꯏꯔꯅꯦꯕ꯫ ꯃꯥꯅ ꯊꯥꯡꯗꯣꯛ ꯊꯥꯡꯖꯤꯟ ꯑꯗꯨꯝ ꯌꯥꯅꯤ꯫ ꯑꯣ, ꯑꯩꯅ ꯃꯐꯝ ꯑꯃꯗ ꯍꯣꯡꯉꯤ ꯍꯥꯏꯔꯒꯁꯨ ꯅꯠꯇ꯭ꯔꯥ? ꯑꯗꯨ ꯄꯣꯠꯇꯣ ꯑꯗꯨꯝ, ꯍꯣꯏ, ꯇꯔꯥ ꯅꯨꯡꯗꯥꯡꯕꯨꯗꯤ ꯇꯤꯡꯉꯅꯦꯕꯀꯣ꯫ ꯑꯗꯨ ꯑꯣꯏꯔꯒꯁꯨ ꯐꯛꯄ ꯌꯥꯔꯒ ꯀꯣꯏꯊꯥꯡ ꯊꯥꯅꯕꯗꯣ, ꯑꯗꯨꯃꯛꯇꯤ ꯌꯥꯗ꯭ꯔꯒꯁꯨ ꯑꯗꯨꯝ ꯁꯤꯐ ꯇꯧꯕ ꯀꯥꯟꯗ ꯑꯗꯨꯝ ꯄꯨꯔ ꯆꯠꯄ ꯌꯥꯔꯅꯦꯕ꯫ ꯑꯣꯀꯦ, ꯑꯣꯀꯦ, ꯐꯔꯦ, ꯐꯔꯦ꯫ ꯑꯗꯣ ꯃꯈꯥ ꯇꯥꯅ ꯋꯥꯔꯤ ꯁꯥꯟꯅꯁꯤ꯫ ꯅꯪ ꯅꯝꯕꯔꯁꯨ ꯁꯦꯚ ꯇꯧꯁꯤꯟꯒꯦ꯫ ꯍꯣꯏ, ꯅꯅꯥꯎꯄꯥ ꯊꯕꯛ ꯈꯜꯂꯃꯤꯅ ꯅꯪꯒꯤ ꯑꯃꯨꯛ ꯃꯤ ꯑꯣꯏꯅꯕ ꯁꯦꯝ ꯌꯥꯔꯦꯅꯦ, ꯅꯪ ꯅꯅꯥꯎꯄꯥꯅ꯫ ꯐꯔꯦ, ꯐꯔꯦ, ꯐꯔꯦ꯫ ꯀꯣ, ICF by prime factorization method ꯀꯣ꯫ ꯁꯤꯗ, ꯁꯤꯒꯤ ꯃꯦꯊꯠꯁꯤꯅꯅꯦ, LCMꯗꯁꯨ ꯄꯨꯊꯣꯛ ꯌꯥꯗꯣꯏꯅꯦꯀꯣ꯫ ꯁꯤ ꯑꯦꯅꯤ ꯅꯝꯕꯔ ꯇꯨ ꯅꯝꯕꯔ ꯄꯤꯔꯝꯃꯦꯅ ꯈꯜꯂꯁꯦ ꯁꯨꯃꯥꯏꯅ꯫ 120 ꯍꯥꯏꯕ ꯅꯝꯕꯔ ꯑꯃꯒ 180 ꯍꯥꯏꯕ ꯅꯝꯕꯔ ꯑꯃꯒ ꯄꯤꯔꯝꯃꯦ꯫ ꯁꯤ ꯑꯅꯤꯁꯦ ICF ꯄꯨꯊꯣꯛꯑꯦ, ꯄ꯭ꯔꯥꯏꯝ ꯐꯦꯛꯇꯔꯥꯏꯖꯦꯁꯟ ꯄꯨꯊꯣꯛꯑꯣꯀꯣ꯫ ꯍꯥꯏꯗꯤ ꯑꯩꯈꯣꯏꯅ ꯑꯇꯣꯞꯄ ꯍꯥꯟꯅ ꯃꯦꯊꯠ ꯃꯌꯥꯝ ꯇꯝꯈ꯭ꯔꯦꯗꯅ, ꯑꯗꯨꯁꯨ ꯌꯥꯅꯦꯕꯀꯣ꯫ ꯁꯤꯗ ꯄ꯭ꯔꯥꯏꯝ ꯐꯦꯛꯇꯔꯥꯏꯖꯦꯁꯟ ꯃꯦꯊꯠꯁꯤ ꯌꯨꯁ ꯇꯧꯔꯒ ICF LCM ꯄꯨꯊꯣꯛꯄꯁꯤ ꯇꯝꯁꯦꯕꯀꯣ꯫ ꯍꯧꯖꯤꯛ ꯑꯩꯅ ICFꯀꯤꯗ ꯇꯥꯛꯄꯁꯤꯗ LCMꯗꯣ ꯑꯗꯨꯝ ꯌꯥꯎꯍꯜꯂꯒꯦꯕꯀꯣ꯫ ꯄ꯭ꯔꯥꯏꯝ ꯐꯦꯛꯇꯔꯥꯏꯖꯦꯁꯟ ꯍꯥꯏꯕꯗꯤ ꯀꯩꯅꯣ? ꯄ꯭ꯔꯥꯏꯝ ꯐꯦꯛꯇꯔꯥꯏꯖꯦꯁꯟ ꯍꯥꯏꯕꯗꯤ 120 ꯀꯧꯕ ꯅꯝꯕꯔꯁꯦ, ꯃꯁꯤꯒꯤ ꯐꯦꯛꯇꯔ ꯃꯌꯥꯝ ꯂꯩꯒꯅꯤ, ꯑꯗꯨꯒꯤ ꯃꯅꯨꯡꯗ ꯄ꯭ꯔꯥꯏꯝ ꯅꯝꯕꯔ ꯑꯣꯏꯕ ꯐꯦꯛꯇꯔ ꯊꯤꯕꯗꯣ꯫ ꯁꯤꯗ ꯑꯃ ꯂꯩꯗꯥꯏꯅꯦ, ꯐꯦꯛꯇꯔꯥꯏꯖꯦꯁꯟ ꯍꯥꯏꯔꯒ ꯁꯨꯃꯥꯏꯅ ꯂꯩꯕ꯭ꯔꯥ? 120 ꯍꯥꯏꯔꯒ ꯑꯩꯈꯣꯏꯅ, ꯁꯣꯔꯤ, ꯁꯣꯔꯤ, 1 ꯏꯟꯇꯨ 120꯫ ꯁꯤꯅ ꯐꯦꯛꯇꯔꯥꯏꯖꯦꯁꯟ ꯀꯧꯋꯦꯀꯣ, ꯐꯦꯛꯇꯔ ꯄꯨꯊꯣꯛꯄꯒꯤ ꯊꯧꯑꯣꯡꯅꯦꯀꯣ꯫ ꯍꯥꯏꯗꯤ 120ꯕꯨ ꯌꯦꯟꯕ ꯌꯥꯕ ꯅꯝꯕꯔ ꯀꯌꯥ ꯂꯩꯒꯦ ꯊꯤꯕꯁꯦ꯫ ꯐꯣꯟ ꯑꯃ ꯄꯥꯏꯒꯦ꯫ ꯍꯜꯂꯣ? ꯄꯣꯠ ꯑꯅꯤ ꯂꯥꯛꯑꯦ, ꯑꯦꯃꯥꯎꯟꯅ 22,700ꯀꯨꯝꯕ꯫ ꯑꯁ, ꯑꯩꯁꯦ ꯀꯩꯅꯣ ꯇꯧꯋꯦꯕꯀꯣ, ꯑꯗꯨꯒꯤ ꯄꯣꯠꯇꯨ ꯑꯩ ꯅꯪꯉꯩꯗꯤ ꯂꯧꯋꯦꯕꯀꯣ꯫ ꯑꯩꯒꯤ ꯑꯗꯨꯒꯤ ꯄꯣꯠꯁꯦ ꯂꯥꯏꯔꯤꯛꯁꯨ ꯌꯥꯎꯕꯅꯦꯕꯀꯣ, ꯑꯩ ꯁꯥꯇ꯭ꯔꯁꯤꯡꯒꯤ ꯆꯦꯟꯕꯅꯦ꯫ ꯑꯗꯨ ꯁꯥꯇ꯭ꯔꯁꯤꯡꯗꯨ ꯂꯥꯏꯔꯤꯛꯇꯨ ꯀꯩꯅꯣ ꯇꯧꯅꯕꯀꯣ, ꯃꯣꯏ ꯑꯗꯨ ꯀꯣꯟꯅ ꯂꯧꯒꯦ ꯍꯥꯏꯅꯔꯛꯄ ꯌꯥꯎꯋꯦꯕ꯫ ꯑꯗꯨꯅ ꯑꯩ ꯃꯗꯨꯒꯤꯗꯨ ꯀꯦꯟꯁꯦꯜ ꯇꯧꯖꯔꯒꯦ꯫ ꯀꯦꯟꯁꯦꯜ ꯇꯧꯔꯒꯦꯕ? ꯑꯅꯤꯃꯛ? ꯑꯗꯨꯒ ꯐꯔꯦ, ꯀꯦꯟꯁꯦꯜ ꯇꯧꯔꯒꯦ꯫ ꯑꯗꯨꯒ ꯃꯣꯏ ꯑꯟꯅꯣꯟ ꯅꯝꯕꯔꯗꯒꯤ ꯑꯦꯃꯥꯖꯣꯟꯒꯤ ꯀꯁꯇꯃꯔ ꯀꯦꯌꯔꯒꯤ ꯀꯣꯜ ꯂꯥꯛꯑꯒꯗꯤ ꯑꯗꯨ ꯄꯤꯛ ꯑꯞ ꯇꯧꯕꯤꯔꯣ꯫ ꯍꯣꯏ, ꯍꯣꯏ, ꯌꯥꯏ, ꯌꯥꯏ꯫ ꯍꯣꯏ꯫ ꯀꯦꯟꯁꯦꯜ ꯇꯧꯔꯒꯦꯀꯣ ꯑꯗꯨꯗꯤ? ꯑꯣ, ꯑꯣꯀꯦ, ꯑꯣꯀꯦ꯫ ꯈꯔ ꯇꯧꯗ꯭ꯔꯗꯤ ꯀꯩꯅꯣ꯫ ꯍꯦ, ꯈꯨꯠꯁꯦ꯫ ꯁꯤ 2ꯅꯗꯤ 2 ꯏꯟꯇꯨ 60 ꯂꯥꯛꯑꯕ? ꯁꯨꯝ 1ꯗꯒꯤ ꯍꯧꯔꯒ ꯁꯨꯂꯥꯞ ꯏꯗꯕꯒꯤ ꯃꯑꯣꯡꯅꯦꯕ ꯇꯧꯗꯣꯏꯁꯤꯀꯣ꯫ 120ꯁꯤ 1ꯁꯨ ꯂꯥꯛꯇ 120ꯒ 1 ꯄꯨꯏꯅ ꯇꯥꯔꯦ, 2ꯒ 60 ꯄꯨꯏꯅ ꯇꯥꯔꯦ꯫ 3ꯅꯗꯤ ꯌꯥꯕ꯭ꯔꯥ? 3 40 ꯌꯥꯗꯥꯏꯅꯦ? ꯃꯊꯪꯗꯗꯤ 4ꯅ ꯌꯥꯕ꯭ꯔꯥ? 4 30 ꯌꯥꯕ꯭ꯔꯥ? 5ꯅꯗꯤ ꯌꯥꯕ꯭ꯔꯥ? 0 ꯂꯣꯏꯕꯅꯤ ꯌꯥꯔꯝꯃꯅꯤꯀꯣ꯫ 5ꯅꯗꯤ ꯀꯌꯥ? ꯅꯠꯇ꯭ꯔꯥ? 6ꯅꯗꯤ 20꯫ 7ꯅꯗꯤ ꯌꯥꯔꯝꯃꯔꯣꯏ꯫ 8ꯅ ꯌꯥꯕ꯭ꯔꯥ? 8 ꯏꯟꯇꯨ 15 ꯅꯠꯇ꯭ꯔꯥ? 9ꯅ ꯌꯥꯕ꯭ꯔꯥ? ꯌꯥꯗ꯭ꯔꯦ꯫ 10ꯅꯗꯤ 10 ꯏꯟꯇꯨ 12꯫ ꯃꯊꯛꯇ 12 ꯂꯥꯛꯑꯕ? 12 ꯑꯃꯨꯛ ꯍꯟꯖꯤꯜꯂꯛꯑꯗꯤ ꯇꯣꯛ ꯂꯣꯏꯔꯕꯅꯤ, ꯐꯤꯅꯤꯁ꯫ ꯁꯤꯗ ꯇꯧꯔꯤꯁꯤꯗꯤ ꯐꯦꯛꯇꯔꯥꯏꯖꯦꯁꯟ ꯀꯧꯋꯦꯕ꯫ ꯁꯤꯅ ꯐꯦꯛꯇꯔ ꯄꯨꯊꯣꯛꯄꯤ꯫